ꯍꯥꯟꯅꯒꯤ ꯆꯟꯕꯅꯤꯅ꯫ ꯈꯪꯉꯤꯌꯦ ꯃꯦꯁꯥꯕ ꯑꯗꯨ꯫ ꯍꯥꯟꯅ 3 ꯄꯤꯕꯗꯣ ꯍꯧꯖꯤꯛ 5 ꯄꯤꯔꯦ, 5ꯗ ꯐꯪꯉꯦ ꯍꯥꯏꯔꯤꯑꯕ꯫ ꯍꯥꯟꯅꯗꯤ ꯁꯨꯡꯐꯪ ꯐꯪꯕ ꯅꯠꯇꯦ꯫ ꯀꯦꯖꯤ 5 5, ꯑꯗꯨꯗꯤ 5 6, 5 6, ꯀꯦꯖꯤ 30 ꯐꯪꯉꯦ꯫ ꯆꯍꯤ 10ꯁꯤ ꯆꯦꯡ ꯎ ꯐꯪꯈꯤꯗ꯭ꯔꯃꯦ꯫ ꯍꯟꯗꯛꯇꯤ ꯐꯥꯔꯁꯅꯤ ꯐꯪꯉꯤꯁꯦ꯫ Welcome to the Access ꯊꯣꯡꯈꯣꯡꯃꯌꯨꯝ꯫ Access ꯊꯣꯡꯈꯣꯡꯃꯌꯨꯝ YouTube ꯆꯦꯅꯦꯜꯒꯤ ꯃꯥꯏꯀꯩꯗꯒꯤ ꯑꯗꯣꯝꯕꯨ ꯇꯔꯥꯝꯅ ꯑꯣꯛꯆꯔꯤ꯫ ꯅꯨꯡꯁꯤꯔꯕ ꯐ꯭ꯔꯦꯟ ꯃꯌꯥꯝ, ꯑꯩꯒꯤ ꯆꯦꯅꯦꯜ ꯑꯁꯤꯗ ꯑꯍꯥꯟꯕ ꯆꯪꯂꯛꯄ ꯑꯣꯏꯔꯝꯃꯒꯗꯤ ꯂꯥꯏꯛ, ꯁꯕꯁꯀ꯭ꯔꯥꯏꯕ ꯇꯧꯕ ꯀꯥꯎꯊꯣꯛꯄꯤꯒꯅꯨ꯫ ꯅꯈꯣꯏꯒꯤꯗꯃꯛꯇ ꯑꯅꯧ ꯑꯅꯧꯕ ꯚꯤꯗꯤꯑꯣꯁꯤꯡ ꯄꯨꯗꯨꯅ ꯂꯥꯛꯆꯒꯦ꯫ ꯃꯦꯁꯥꯕꯅ ꯁꯥꯎꯔꯤꯁꯤ ꯀꯔꯤꯒꯤꯅꯣꯕ? ꯆꯦꯡ ꯐꯪꯗꯕꯗꯣ ꯂꯣꯀꯦꯜꯗ ꯀꯥꯕꯒ ꯑꯩ ꯀꯥꯁꯤ ꯆꯣꯡꯊꯣꯔꯛꯑꯦ꯫ ꯀꯔꯤꯒꯤꯅꯣ ꯃꯃꯤꯡ ꯈꯪꯗꯦ꯫ ꯑꯗꯣ ꯑꯝꯇ ꯁꯤꯗ ꯍꯥꯏꯌꯨꯗꯅ꯫ ꯁꯤꯗ ꯑꯝꯇ ꯍꯥꯏꯌꯨꯗꯅ꯫ ꯑꯗꯣ ꯑꯩꯒꯤ ꯀꯥꯔꯗꯁꯦ ꯆꯍꯤ 10 ꯂꯨꯈꯣꯏꯅ ꯀꯥꯕ ꯀꯥꯟꯗꯗꯤ ꯀꯥꯔꯗꯁꯤ ꯀꯗꯥꯏꯗ ꯂꯩꯕꯅꯣ ꯈꯪꯗꯕ, ꯂꯣꯀꯦꯜꯅ ꯀꯥꯕ ꯍꯥꯏꯕ ꯍꯥꯏꯗꯣꯛꯄ ꯂꯣꯏ ꯐꯥꯠꯇ꯭ꯔꯤꯉꯩ ꯑꯩ ꯀꯥꯔꯗꯁꯤ ꯆꯣꯡꯊꯣꯔꯛꯑꯦ꯫ ꯑꯗꯣ ꯍꯧꯖꯤꯛꯇꯤ ꯆꯦꯡꯁꯤ ꯐꯪꯉꯦꯕ꯫ ꯍꯥꯟꯅ 3 ꯐꯪꯉꯝꯕꯗꯨ ꯍꯧꯖꯤꯛꯇꯤ 5ꯁꯨꯅꯦ ꯐꯪꯉꯤꯁꯦ꯫ ꯑꯣ, 5ꯗ, 3ꯗ ꯐꯪꯉ ꯅꯣꯏꯅ 5ꯗ ꯐꯪꯍꯜꯂꯤꯃꯦ꯫ ꯑꯗꯨꯃꯥꯏꯅ ꯈꯟꯗꯣꯛꯑꯣ꯫ ꯁꯤ ꯃꯦꯁꯥꯕꯁꯤ ꯍꯥꯟꯅ ꯃꯥ ꯆꯦꯡ ꯁꯨꯐꯪ ꯐꯪꯗꯕ ꯀꯥꯔꯗꯇꯤ ꯂꯩꯖꯕ꯫ ꯑꯗꯣ ꯑꯩꯈꯣꯏ ꯀꯥ ꯂꯨꯀꯦꯟꯅ ꯀꯥꯕꯗꯒꯤ ꯀꯥꯔꯗꯁꯤ ꯆꯣꯡꯊꯣꯔꯛꯏꯌꯦ, ꯃꯥꯒꯤ ꯅꯨꯡꯉꯥꯏꯇꯕꯗꯣ ꯐꯣꯡꯗꯣꯛꯆꯔꯤꯅꯤ꯫ ꯑꯗꯣ ꯃꯦꯁꯥꯕ, ꯁꯤ ꯑꯁꯤꯗꯒꯤ ꯀꯌꯥ ꯀꯌꯥꯅ ꯍꯥꯏꯔꯛꯀꯦ? ꯃꯤ ꯑꯃꯒꯤ ꯀꯤꯂꯣ ꯀꯌꯥ ꯀꯌꯥꯅ ꯍꯥꯏꯔꯛꯀꯦ? ꯑꯩ ꯈꯪꯗꯦ, ꯑꯐꯪꯕ, ꯑꯩꯗꯤ ꯅꯍꯥꯟ ꯍꯥꯏꯗꯣꯛꯈ꯭ꯔꯦ꯫ ꯐꯪꯒꯦꯔꯥ ꯐꯪꯉꯣꯏꯒꯦꯔꯥ ꯂꯧꯈꯣꯏ ꯇꯨꯕꯤ ꯃꯊꯧꯅꯦꯅ ꯍꯥꯏꯔꯛꯄ꯫ ꯃꯤ ꯑꯃꯒꯤ ꯑꯐꯪꯕ ꯃꯁꯤꯡꯗꯨꯗꯤ ꯀꯌꯥꯅꯣ ꯍꯥꯏꯕꯗꯣ ꯐꯣꯡꯗꯣꯔꯛꯑꯣ꯫ ꯅꯠꯇꯦ, ꯁꯤ ꯃꯦꯁꯥꯕ ꯆꯟꯒꯗ꯭ꯔꯕ? ꯀꯦꯖꯤ 5 5 ꯐꯪꯉꯦꯅ ꯍꯥꯏꯔꯛꯑꯦ꯫ ꯍꯥꯟꯅ ꯀꯌꯥ ꯀꯌꯥ ꯐꯪꯉꯝꯒꯦ? ꯍꯥꯟꯅ 3 3 ꯐꯪꯕꯅꯦ꯫ 5 5 ꯐꯪꯉꯦꯕ꯫ ꯑꯩ ꯊꯤꯗꯦ, ꯅꯣꯏ ꯁꯨꯅꯕ ꯍꯥꯞꯄꯛꯑꯣ꯫ ꯑꯩ ꯊꯤꯗꯦ꯫ ꯊꯤꯌꯨ ꯃꯦꯁꯥꯕ, ꯊꯤꯌꯨ꯫ ꯃꯤꯁꯤ ꯆꯥꯛꯅꯕ ꯌꯥꯝ ꯌꯥꯎꯔꯤ꯫ ꯅꯃꯤꯡ ꯍꯥꯏꯗꯕ ꯑꯃꯨꯛ ꯌꯥꯎꯔꯦ, ꯍꯥꯏꯕꯤꯔꯛꯎꯀꯣ꯫ ꯀꯔꯤ ꯈꯟꯗꯣꯛꯀꯦ ꯍꯥꯏꯕ? ꯑꯁ, ꯃꯦꯁꯥꯕ, ꯕꯣꯔꯥꯗꯨ ꯈꯤꯇꯪ ꯆꯥꯎꯕ ꯑꯃ ꯄꯨꯔꯛꯀꯦ ꯂꯩꯇ꯭ꯔꯒ꯫ ꯍꯥꯟꯅꯒꯤ ꯌꯥꯝꯅ ꯐꯪꯉꯝꯗꯕꯗꯣ, ꯍꯥꯟꯅ ꯌꯥꯝꯅ ꯐꯪꯉꯦ ꯈꯪꯗꯕ, ꯑꯗꯨꯅ ꯍꯥꯟꯅꯒꯤ ꯆꯟꯕꯅꯤꯅ꯫ ꯈꯪꯉꯤꯌꯦ ꯃꯦꯁꯥꯞ ꯑꯗꯣ꯫ ꯍꯥꯟꯅ ꯑꯍꯨꯝ ꯄꯤꯕꯗꯣ ꯍꯧꯖꯤꯛ ꯃꯉꯥ ꯄꯤꯔꯦ, ꯃꯉꯥꯗ ꯐꯪꯉꯦ ꯍꯥꯏꯔꯤꯑꯕ꯫ ꯍꯥꯟꯅꯗꯤ ꯁꯨꯡꯐꯪ ꯐꯪꯕ ꯅꯠꯇꯦ꯫ ꯀꯦꯖꯤ 5 5, ꯑꯗꯨꯗꯤ 5, 6, 5, 6, 30, ꯀꯦꯖꯤ 30 ꯐꯪꯉꯦ꯫ ꯆꯍꯤ 10ꯁꯤ ꯆꯦꯡ ꯑꯃꯨꯛ ꯐꯪꯈꯤꯗ꯭ꯔꯃꯦ꯫ ꯍꯟꯗꯛꯇꯤ ꯐꯥꯔꯁꯅꯤ ꯐꯪꯉꯤꯁꯦ꯫ ꯆꯦꯡ ꯑꯃꯨꯛ ꯐꯪꯗꯦ, ꯑꯩꯅ ꯂꯣꯛꯄꯧꯗꯤ ꯐꯪꯕ꯫ ꯑꯗꯨ ꯍꯧꯖꯤꯛ ꯀꯩꯅꯣꯁꯦ, ꯑꯌꯦꯟ ꯆꯦꯡꯁꯦ, ꯑꯩꯒꯤ ꯀꯥꯔꯗꯁꯤ ꯏꯁꯥꯅꯁꯨ ꯁꯦꯝꯃꯝꯕꯅꯦꯕ, ꯑꯩꯅ ꯃꯦꯝꯕꯔ ꯑꯣꯏꯔꯤꯉꯩꯗ꯫ ꯃꯗꯨꯒꯤ ꯎꯕ ꯐꯪꯈꯤꯗꯕꯁꯤꯅ ꯂꯣꯀꯦꯜꯅ ꯚꯣꯠ ꯍꯥꯏꯕ ꯍꯥꯏꯗꯣꯛꯄ ꯂꯣꯏ ꯐꯥꯠꯇ꯭ꯔꯤꯉꯩꯗ ꯀꯥꯔꯗꯁꯤ ꯆꯣꯡꯊꯣꯔꯛꯇꯅ꯫ ꯃꯁꯥꯅ ꯆꯣꯡꯊꯣꯔꯛꯈ꯭ꯔꯦꯕ꯫ ꯃꯁꯥꯅ ꯆꯣꯡꯊꯣꯔꯛꯈ꯭ꯔꯦ꯫ ꯑꯗꯨꯗꯤ ꯑꯗꯨꯛ ꯀꯨꯏꯕ ꯆꯦꯡꯁꯦ ꯀꯗꯥꯏꯗ ꯂꯩꯔꯝꯒꯦꯕ? ꯆꯦꯡꯁꯤ ꯀꯔꯝ ꯍꯥꯏꯅ ꯀꯅꯥꯅ ꯀꯗꯥꯏꯗ ꯂꯧꯈ꯭ꯔꯤꯅꯣ? ꯂꯩꯔꯝꯃꯤꯅꯣ? ꯀꯥꯔꯗꯇꯤ ꯂꯩꯔꯝꯃꯦ꯫ ꯀꯥꯔꯗꯁꯨ ꯆꯦꯡꯁꯤꯅ ꯀꯅꯥꯅ ꯆꯥꯈ꯭ꯔꯤꯖꯥꯠꯅꯣ? ꯀꯥꯔꯗꯄꯨꯗꯤ ꯂꯩꯔꯝꯃꯦ, ꯆꯦꯡꯁꯤꯗꯤ ꯀꯔꯝ ꯍꯥꯏꯅ ꯇꯧꯈꯤꯕꯅꯣ ꯑꯩ ꯒ꯭ꯌꯥꯟ ꯇꯥꯗ꯭ꯔꯦ꯫ ꯑꯩ ꯐꯤ ꯁꯥꯕꯤꯂꯥ ꯊꯥꯗꯣꯛꯆꯔꯦ꯫ ꯑꯣ, ꯌꯥꯔꯦ, ꯌꯥꯔꯦ꯫ ꯍꯌꯦꯡ ꯑꯥꯗ ꯂꯧꯔꯣ ꯃꯦꯁꯥꯞ꯫ ꯃꯌꯥꯝꯁꯦ ꯑꯆꯥ ꯑꯆꯥꯛꯄ ꯃꯌꯥꯝ ꯌꯥꯎꯅꯔꯦ꯫ ꯁꯨꯃꯥꯏꯅ ꯇꯧꯗꯅꯅꯦ ꯃꯈꯣꯏꯅ ꯑꯆꯥꯟ ꯃꯤꯔꯥꯏ ꯅꯥꯏꯗꯅ ꯀꯥꯔꯗꯁꯤ ꯁꯦꯝꯃꯒ ꯆꯦꯡꯁꯤ ꯃꯈꯣꯏ ꯄꯣꯀꯦꯠꯇ ꯄꯤꯈ꯭ꯔꯦ꯫ ꯃꯈꯣꯏꯒꯤ ꯂꯧꯗꯩ ꯂꯧꯔ ꯄꯤꯈ꯭ꯔꯦꯕ ꯆꯦꯡꯁꯤ꯫ ꯁꯨꯃꯥꯏꯅ ꯄꯤꯕꯁꯤ ꯀꯔꯤ ꯇꯧꯒꯦ? ꯃꯥꯅꯦ, ꯃꯥꯅꯦ꯫ ꯍꯥꯏꯅꯤꯡꯉꯦꯕ꯫ ꯂꯧꯁꯤꯟꯕꯤꯅꯣ꯫ ꯂꯧꯁꯤꯟꯕꯤꯒꯅꯣ꯫ ꯑꯩ ꯍꯟꯗꯛꯇꯤ ꯃꯉꯥ ꯃꯉꯥꯁꯨ ꯄꯤꯊꯣꯛꯑꯝꯃꯦ꯫ ꯃꯈꯣꯏꯒꯤ ꯂꯧꯗꯒꯤ ꯂꯧꯔꯒ ꯄꯤꯕꯅꯦꯕ ꯁꯤ ꯆꯦꯡꯁꯤ꯫ ꯂꯣꯀꯦꯜꯅ ꯄꯤꯕꯅ ꯀꯦꯖꯤ 5 ꯄꯤꯕ, ꯃꯈꯣꯏꯅ ꯄꯤꯕꯅ ꯑꯍꯨꯝ ꯄꯤꯕ, ꯀꯥꯔꯗꯁꯨ 100ꯃꯨꯛ ꯂꯧꯁꯤꯜꯂ ꯊꯝꯕ꯫ ꯃꯉꯥ ꯑꯃ, ꯑꯅꯤ ꯑꯃ, ꯇꯔꯦꯠ ꯑꯃ꯫ ꯃꯦꯁꯥꯞꯁꯦ ꯁꯥꯎꯔꯦ, ꯐꯖꯅ ꯁꯥꯎꯔꯦ ꯃꯦꯁꯥꯞꯁꯦ꯫ ꯃꯌꯥꯝ ꯑꯃꯨꯛꯇ ꯐꯪꯗꯦ, ꯆꯍꯤ 10ꯃꯨꯛꯁꯤ ꯆꯦꯡ ꯑꯃꯨꯛꯇ ꯐꯪꯗꯦ꯫ ꯃꯁꯥꯅꯁꯨ ꯀꯥꯔꯗꯁꯦ ꯁꯥꯖꯔꯝꯃꯤ, ꯃꯁꯥꯁꯨ ꯃꯦꯝꯕꯔ ꯑꯣꯏꯔꯝꯃꯤ꯫